ꯃꯥꯅ ꯇꯧꯕ ꯊꯕꯛꯁꯤꯡꯗ ꯑꯩ ꯌꯥꯝ ꯅꯨꯡꯉꯥꯏꯕ, ꯌꯥꯝꯅ ꯄꯦꯟꯕ, ꯑꯗꯨꯃ ꯑꯩꯈꯣꯏꯅ ꯊꯥꯒꯠꯄ ꯆꯤꯐ ꯃꯤꯅꯤꯁꯇꯔꯁꯤꯡꯒꯤ ꯃꯅꯨꯡꯗ ꯃꯥꯁꯦ ꯑꯃꯅꯤ ꯍꯥꯏꯇꯥꯔꯦ꯫ ꯑꯩꯈꯣꯏꯒꯤ ꯏꯟꯗꯤꯌꯥꯗ ꯂꯩꯔꯤꯕ ꯑꯩꯈꯣꯏ ꯁ꯭ꯇꯦꯠ ꯃꯌꯥꯝꯁꯤꯒꯤ ꯆꯤꯐ ꯃꯤꯅꯤꯁꯇꯔ ꯃꯌꯥꯝꯒꯤ ꯃꯅꯨꯡꯗ ꯑꯩꯅ ꯁꯦꯡꯅ ꯍꯥꯏꯔꯕꯗꯤ ꯈ꯭ꯋꯥꯏꯗꯒꯤ ꯊꯥꯒꯠꯄ ꯆꯤꯐ ꯃꯤꯅꯤꯁꯇꯔꯁꯦ ꯃꯥꯅꯤ ꯍꯥꯏꯇꯥꯏ꯫ ꯑꯗꯨꯒ ꯍꯧꯖꯤꯛ ꯑꯅꯤꯁꯨꯕ ꯆꯤꯐ ꯃꯤꯅꯤꯁꯇꯔ ꯑꯃꯃꯨꯛ ꯂꯥꯛꯂꯤꯕꯅꯤ꯫ ꯑꯗꯨꯅ ꯀꯅꯥꯅꯣ? ꯇꯥꯃꯤꯜ ꯅꯥꯗꯨꯒꯤ ꯆꯤꯐ ꯃꯤꯅꯤꯁꯇꯔ ꯑꯅꯧꯕꯗꯨꯅꯤ, ꯍꯣꯏ, ꯁꯥꯔ꯫ ꯕꯤꯖꯩ ꯍꯥꯏꯔꯤꯁꯤꯅꯦ꯫ ꯑꯗꯨꯅ ꯃꯈꯣꯏꯁꯤ ꯑꯩꯈꯣꯏꯅ ꯑꯗꯨꯝ ꯌꯦꯡꯉ ꯂꯩꯕ, ꯑꯗꯨꯝꯕ ꯃꯈꯣꯏꯅ ꯇꯧꯊꯣꯔꯛꯄ, ꯉꯥꯡꯊꯣꯔꯛꯄ ꯄꯨꯝꯅꯃꯛꯁꯦ ꯑꯩꯈꯣꯏꯅ ꯑꯗꯨꯝ ꯌꯦꯡꯕ ꯍꯥꯏꯇꯥꯔꯦꯅꯦ꯫ ꯑꯩꯈꯣꯏꯗ ꯃꯥꯅ ꯀꯔꯝꯕ ꯏꯟꯁꯄꯤꯔꯦꯁꯟ ꯄꯤꯕ ꯉꯝꯃꯤ, ꯑꯩꯈꯣꯏꯗ ꯀꯔꯝꯕ ꯑꯥꯏꯗꯤꯌꯥ ꯑꯩꯈꯣꯏ ꯀ꯭ꯔꯤꯌꯦꯠ ꯇꯧꯕ ꯉꯝꯃꯤ, ꯑꯗ ꯃꯥꯅ ꯄꯥꯏꯈꯠꯂꯤꯕ, ꯇꯧꯔꯛꯏꯕ ꯊꯕꯛꯁꯤꯅ ꯃꯤꯌꯥꯝꯒꯤ ꯑꯣꯏꯅ, ꯃꯥꯒꯤ ꯁ꯭ꯇꯦꯠꯇꯨꯒꯤ ꯃꯤꯌꯥꯝ ꯍꯥꯏꯇꯥꯔꯦꯅꯦꯀꯣ, ꯁꯦ ꯀꯣꯟꯔꯥꯗ ꯁꯪꯃꯥꯒꯤ ꯃꯦꯘꯥꯂꯌꯥ ꯃꯤꯌꯥꯝꯒꯤꯗꯃꯛꯇ ꯀꯔꯤ ꯇꯧꯕ ꯉꯝꯃꯤ ꯀꯥꯏꯅ ꯍꯥꯏꯕꯁꯦ, ꯃꯁꯤ ꯑꯩꯈꯣꯏ ꯌꯥꯝꯅ ꯀꯨꯞꯅ ꯌꯦꯡꯉꯤ ꯍꯥꯏꯇꯥꯔꯦ꯫ ꯃꯥ ꯇꯧꯏ, ꯑꯗꯨꯝ ꯌꯥꯝ ꯐꯖꯅ ꯑꯗꯨꯝ ꯇꯧꯕ ꯂꯩ꯫ ꯑꯩꯅ ꯌꯥꯝꯅ ꯐꯖꯕ, ꯅꯨꯡꯁꯤꯕ, ꯅꯨꯡꯉꯥꯏꯕ ꯑꯃꯁꯨ ꯂꯩ꯫ ꯃꯥꯒꯤ ꯃꯁꯥꯃꯛꯀꯤ ꯃꯣꯕꯥꯏꯜ ꯐꯣꯟ ꯅꯝꯕꯔ ꯄꯤꯔꯒ ꯃꯥꯒꯤ ꯑꯩꯈꯣꯏꯒꯤ ꯀꯔꯤ ꯍꯥꯏꯅꯤ, ꯍꯦꯜꯞ ꯂꯥꯏꯟ ꯑꯃ ꯁꯦꯝꯃꯤ꯫ ꯍꯦꯜꯞ ꯂꯥꯏꯟ ꯒ꯭ꯔꯨꯞ ꯑꯃ ꯁꯦꯝꯃꯤ꯫ ꯃꯗꯨ ꯃꯥꯒꯤ ꯀꯩꯅꯣꯗꯁꯨ, ꯐꯦꯁꯕꯨꯛꯇꯁꯨ, ꯁꯣꯁꯤꯌꯦꯜ ꯃꯦꯗꯤꯌꯥꯗꯁꯨ ꯂꯩꯔꯝꯒꯅꯤ, ꯋꯥꯠꯁꯑꯦꯞ ꯒ꯭ꯔꯨꯞꯇꯁꯨ ꯑꯗꯨꯝ ꯂꯩ ꯍꯥꯏꯇꯥꯔꯦ꯫ ꯑꯗꯨꯗꯩꯗꯨꯗ ꯑꯩꯈꯣꯏꯒꯤ ꯃꯦꯘꯥꯂꯌꯥꯒꯤ ꯃꯤꯑꯣꯏ, ꯃꯥꯒꯤ ꯃꯤ ꯑꯃꯠꯇꯅ ꯀꯅꯥꯒꯨꯝꯕ ꯑꯋꯥ ꯑꯅꯥ ꯇꯥꯔꯛꯄ ꯃꯇꯝꯗ ꯍꯥꯏꯇꯥꯔꯦꯀꯣ, ꯑꯋꯥ ꯑꯅꯥ ꯇꯥꯔꯛꯄ ꯃꯇꯝꯗ ꯃꯇꯦꯡ ꯃꯊꯧ ꯇꯥꯔꯕ, ꯃꯗꯨꯗꯩꯗ ꯃꯇꯦꯡ ꯅꯤꯔꯛꯄ ꯃꯇꯝꯗ ꯃꯥ ꯃꯁꯥꯃꯛꯅ ꯃꯇꯦꯡꯁꯦ ꯄꯤꯕ ꯑꯗꯨꯝꯕꯒꯤ ꯄꯣꯠ ꯑꯃ ꯂꯩꯌꯦꯕꯀꯣ꯫ ꯃꯗꯨꯒꯤ ꯃꯇꯥꯡ ꯑꯩ ꯊꯧꯗꯣꯛ ꯃꯆꯦ ꯑꯃꯇꯪ ꯇꯝꯖꯒꯦ꯫ ꯍꯣꯏ, ꯇꯥꯛꯄꯤꯌꯨ꯫ ꯃꯔꯤ ꯑꯗꯨꯝ ꯂꯩꯅꯔꯛꯇꯣꯏꯅꯤ꯫ ꯀꯩꯅꯣꯗ, ꯑꯩꯈꯣꯏꯒꯤ ꯀꯥꯁꯃꯤꯔꯗ ꯃꯥꯒꯤ ꯃꯦꯘꯥꯂꯌꯥ ꯈꯥꯁꯤ ꯃꯆꯥ ꯑꯃ, ꯀꯩꯅꯣꯒꯤ ꯆꯍꯤꯁꯨ 18, 19ꯃꯨꯛꯇ ꯉꯥꯏꯔꯤꯕ, ꯌꯥꯝꯅ ꯌꯪ ꯑꯣꯏꯕ ꯅꯨꯄꯥ ꯑꯃꯅꯤ꯫ ꯃꯥꯁꯦ ꯅꯍꯥ ꯑꯣꯏꯔꯤꯉꯩ, ꯃꯥꯏꯅꯣꯔꯤꯇꯤ ꯑꯣꯏꯔꯤꯉꯩ ꯃꯇꯝꯗꯒꯤ ꯃꯥꯁꯦ ꯄꯨꯈꯤꯕꯅꯤ ꯍꯥꯏꯌꯦ꯫ ꯂꯥꯏꯔꯤꯛ ꯂꯥꯏꯁꯨ, ꯂꯥꯏꯔꯤꯛ ꯇꯝꯍꯟꯗꯣꯏꯅꯦꯅ ꯄꯨꯈꯤꯕꯅꯤ ꯍꯥꯏꯌꯦ꯫ ꯑꯗꯨꯒ ꯃꯥꯁꯤ ꯑꯁꯣꯝꯗ ꯀꯔꯤ ꯇꯧꯒꯦ ꯍꯥꯏꯕꯗ, ꯂꯥꯏꯔꯤꯛꯇꯤ ꯇꯝꯍꯟꯗ꯭ꯔꯗꯅ ꯀꯩꯅꯣꯒꯤ ꯄꯨꯔꯥ ꯑꯩꯈꯣꯏ ꯂꯦꯕꯔ ꯑꯣꯏꯅ ꯁꯤꯖꯤꯟꯅꯕꯤꯔꯝꯃꯕ ꯍꯥꯏꯇꯥꯔꯦ꯫ ꯑꯗꯣ ꯂꯦꯕꯔ ꯑꯣꯏꯅ ꯁꯤꯖꯤꯟꯅꯔꯛꯄ ꯃꯇꯝꯁꯤꯗ ꯃꯥꯁꯤ ꯆꯍꯤ 2ꯃꯨꯛꯁꯤ ꯁꯤꯖꯤꯟꯅꯕꯤꯔꯦ꯫ ꯑꯗꯨꯒ ꯃꯉꯣꯟꯗ ꯃꯥꯒꯤ ꯈꯨꯠꯁꯨꯃꯟꯁꯨ ꯄꯤꯕꯤꯗ꯭ꯔꯦ꯫ ꯑꯗꯨꯒ ꯃꯥꯁꯤ ꯀꯩꯅꯣꯒꯤ ꯀꯔꯤ ꯍꯥꯏꯅꯤ, ꯍꯟꯒꯦ ꯈꯣꯠꯀꯦꯁꯨ ꯌꯥꯗꯔꯦ꯫ ꯃꯄꯥꯟꯁꯨ ꯊꯣꯛꯍꯟꯗꯦ꯫ ꯑꯗꯨꯃꯥꯏꯅ ꯐꯥꯖꯤꯜꯂꯒ ꯄꯨꯔꯥ ꯕꯣꯟꯗꯦꯗ ꯂꯦꯕꯔꯒꯤ ꯇꯥꯏꯞꯇ, ꯑꯩꯈꯣꯏꯒꯤ ꯏꯝꯄ꯭ꯔꯤꯖꯟ ꯇꯧꯕꯒꯤ ꯇꯥꯏꯞꯇ ꯃꯥꯁꯤ ꯂꯩꯔꯕ ꯖꯥꯠꯅꯤꯗꯅ꯫ ꯑꯗꯩꯗ ꯃꯥꯁꯤ ꯁꯨꯝ ꯑꯩꯈꯣꯏ ꯀꯔꯤ ꯍꯥꯏꯅꯤ, ꯁꯝꯍꯥꯎ ꯃꯥꯁꯨ ꯀꯩꯅꯣꯗꯒꯤ, ꯃꯗꯨꯒꯤ ꯍꯦꯜꯞꯂꯥꯏꯟꯗꯨꯒꯤ ꯀꯩꯅꯣꯗ ꯄꯥꯎꯁꯤ ꯇꯥꯔꯕ ꯖꯥꯠꯅꯤ꯫ ꯃꯗꯩꯗ ꯍꯦꯜꯞꯂꯥꯏꯟꯁꯤꯗ ꯃꯥꯅ ꯑꯗꯨꯒꯤ ꯋꯥꯐꯝꯁꯦ ꯃꯥꯅ ꯐꯣꯡꯗꯣꯔꯛꯄ꯭ꯔꯥ ꯀꯩꯅꯣꯝꯃ ꯇꯧꯕꯅꯤ, ꯚꯤꯗꯤꯑꯣꯔ ꯀꯩꯅꯣꯝꯃ ꯄꯤꯔꯛꯄ ꯖꯥꯠꯅꯤꯗ꯫ ꯑꯗꯣ ꯃꯥꯅ ꯑꯗꯨꯃꯥꯏꯅ ꯉꯥꯡꯉꯛꯄ ꯁꯛꯂꯛꯄꯗꯨꯗꯤ ꯑꯩꯅ ꯎꯗꯦ꯫ ꯑꯩꯅ ꯎꯔꯤꯗꯤ ꯆꯤꯐ ꯃꯤꯅꯤꯁꯇꯔ ꯃꯁꯥꯃꯛꯅ ꯃꯇꯦꯡ ꯄꯥꯡꯉꯨꯕ ꯑꯗꯨꯒꯤ ꯚꯤꯗꯤꯑꯣꯗꯨꯅꯦꯕ꯫ ꯑꯗꯨꯗꯒꯤ ꯃꯥꯅ ꯀꯩꯅꯣꯗ ꯀꯣꯟꯔꯥꯗ ꯁꯪꯃꯥꯁꯤꯅ ꯃꯗꯨꯒꯤ ꯋꯥꯐꯝꯗꯨ ꯇꯥꯕꯗꯒꯤ ꯃꯥꯅ ꯈꯨꯗꯛꯇ ꯃꯥꯒꯤ ꯃꯔꯤ ꯂꯩꯅꯕ ꯗꯤꯄꯥꯔꯠꯃꯦꯟꯠꯀꯤ ꯃꯤꯑꯣꯏꯁꯤꯡ, ꯑꯗꯒꯤ ꯄꯨꯂꯤꯁꯇ ꯀꯔꯤꯗ ꯄꯥꯎ ꯄꯤꯔꯦ ꯍꯥꯏꯔꯒ ꯀꯥꯁꯃꯤꯔ ꯇꯥꯟꯅ ꯆꯠꯂꯒ ꯑꯗꯨꯒꯤ ꯑꯉꯥꯡꯗꯨ ꯔꯦꯁꯀ꯭ꯌꯨ ꯇꯧꯔꯨꯔꯦ꯫ ꯑꯗꯨ ꯄꯣꯔꯛꯑꯦ꯫ ꯄꯣꯔꯛꯑꯒ ꯀꯩꯅꯣꯗꯨꯗ ꯃꯥꯒꯤ ꯃꯌꯨꯝꯗ ꯃꯃꯥ ꯃꯄꯥꯗ ꯁꯤꯟꯅꯔꯦ꯫ ꯑꯗꯨꯒ ꯀꯩꯅꯣꯗꯨꯗ ꯃꯗꯨꯒꯤ ꯃꯇꯥꯡꯗꯨꯅꯦꯕ ꯃꯥꯅ ꯚꯤꯗꯤꯑꯣꯗ ꯃꯥꯅ ꯉꯥꯡꯉꯛꯄꯁꯦ꯫ ꯁꯨꯃꯥꯏꯅ ꯇꯧꯅ ꯁꯤꯒꯤ ꯑꯉꯥꯡꯁꯤ ꯁꯤ ꯇꯧꯕꯅꯤ, ꯁꯤ ꯇꯧꯕꯅꯤ, ꯑꯩꯅ ꯁꯨꯃꯥꯏꯅ ꯇꯧꯅ ꯃꯥꯁꯦ ꯇꯧꯔꯒ ꯑꯩꯈꯣꯏꯅ ꯃꯥꯕꯨ ꯔꯦꯁꯀ꯭ꯌꯨ ꯇꯧꯔꯦ ꯈꯣꯠꯂꯦ, ꯉꯁꯤꯗꯤ ꯁꯤ ꯂꯩꯔꯦ ꯈꯣꯠꯂꯦ ꯍꯥꯏꯅ꯫ ꯑꯁ, ꯆꯥꯗ ꯍꯦꯟꯅ ꯄꯨꯛꯅꯤꯡ ꯄꯦꯟꯅꯤꯡꯉꯥꯏ ꯑꯣꯏ ꯍꯥꯏꯇꯥꯔꯦꯀꯣ꯫ ꯑꯗꯨꯒ ꯃꯗꯨꯗꯩꯗ ꯃꯉꯣꯟꯗ ꯂꯥꯏꯛ ꯇꯧꯔꯤꯕ, ꯑꯗꯒꯤ ꯃꯉꯣꯟꯗ ꯀꯃꯦꯟ ꯄꯤꯔꯤꯕ ꯑꯗꯨꯗꯤ ꯀꯥꯟꯅꯗꯦ, ꯃꯁꯤꯡ ꯌꯥꯝꯈ꯭ꯔꯦ ꯍꯥꯏꯇꯥꯔꯦ꯫ ꯑꯁꯤꯒꯨꯝꯕꯒꯤ ꯊꯕꯛꯁꯦ ꯃꯥꯁꯦ ꯇꯧꯏ꯫ ꯑꯗꯒꯤ ꯑꯗꯨꯗ ꯅꯠꯇꯅ ꯑꯩꯈꯣꯏꯒꯤ ꯃꯦꯘꯥꯂꯌꯥꯒꯤ ꯊꯕꯛ ꯐꯪꯗꯕ ꯃꯤꯑꯣꯏ ꯃꯌꯥꯝ ꯑꯃ, ꯏꯁꯩ ꯅꯣꯡꯃꯥꯏ ꯇꯧꯕ, ꯑꯥꯔꯠ ꯑꯦꯟ ꯀꯜꯆꯔ ꯇꯧꯕ ꯃꯤꯑꯣꯏꯁꯤꯡꯁꯦ, ꯃꯈꯣꯏꯅ ꯄꯥꯝꯕ ꯀꯩꯅꯣꯗꯨꯗ, ꯑꯩꯈꯣꯏꯒꯤ ꯂꯥꯏꯟꯁꯤꯗ ꯃꯣꯏ ꯃꯇꯦꯡ ꯄꯥꯡꯕꯤꯅꯕꯒꯤꯗꯃꯛꯇ ꯃꯥꯅꯒ ꯀꯩꯅꯣ ꯇꯧꯕꯤꯕ, ꯃꯈꯣꯏꯒꯤ, ꯑꯩꯈꯣꯏꯒꯤ ꯏꯁꯩ ꯁꯛꯄ ꯌꯥꯕ, ꯏꯁꯩꯁꯨ ꯁꯛꯆꯅꯕ, ꯑꯗꯨꯒ ꯊꯕꯛꯁꯨ ꯑꯗꯨꯝ ꯄꯤꯔꯒ ꯄꯩꯁꯥꯁꯨ ꯇꯥꯟꯖꯅꯕ ꯔꯦꯁꯇꯨꯔꯦꯟꯠꯒꯁꯦ ꯁꯦꯝꯒꯠꯄꯤꯕꯒꯤ ꯃꯥꯒꯤ ꯑꯗꯨꯝꯕꯒꯤ ꯚꯤꯗꯤꯑꯣꯒ ꯇꯧꯏ꯫ ꯃꯁꯥꯃꯛꯅ ꯚꯤꯗꯤꯑꯣꯁꯤꯗ ꯋꯥ ꯉꯥꯡꯂꯒ ꯑꯩꯈꯣꯏ ꯀꯩꯅꯣꯒꯤ ꯃꯥꯒꯤ ꯀꯩꯅꯣꯒꯤ, ꯀꯔꯤ ꯍꯥꯏꯅꯤ, ꯑꯗꯨꯝꯕ ꯆꯦꯅꯦꯜ ꯑꯃꯁꯨ ꯂꯩꯌꯦꯕ꯫ ꯃꯥꯒꯤ ꯑꯗꯨꯝꯕ ꯁꯣꯁꯤꯌꯦꯜ ꯃꯤꯗꯤꯌꯥꯁꯤꯗ ꯃꯥꯁꯦ ꯊꯝꯃꯦꯕꯀꯣ꯫ ꯁꯨꯃꯥꯏꯅ ꯇꯧꯔꯦ ꯍꯥꯏꯔꯒ ꯃꯤꯌꯥꯝꯁꯤ ꯌꯥꯅꯕ ꯆꯠꯂꯛꯄ, ꯃꯤꯌꯥꯝꯒꯤ ꯃꯇꯦꯡ ꯄꯥꯡꯅꯕ ꯍꯣꯠꯅꯔꯛꯄ, ꯇꯧꯔꯛꯄ ꯑꯗꯨꯝꯕ ꯆꯤꯐ ꯃꯤꯅꯤꯁꯇꯔ ꯑꯃꯅꯦꯕ ꯃꯥꯁꯦ꯫ ꯑꯗꯨꯅ ꯃꯦꯘꯥꯂꯌꯥꯗ ꯃꯥꯒꯤ ꯄ꯭ꯔꯣꯁꯄꯦꯛ, ꯃꯥꯒꯤ ꯇꯨꯡꯒꯤ ꯐ꯭ꯌꯨꯆꯔ, ꯃꯥ ꯄ꯭ꯔꯣꯁꯄꯦꯛꯁꯦ ꯑꯗꯨꯝ ꯌꯥꯝꯅ ꯕ꯭ꯔꯥꯏꯠ ꯑꯣꯏꯅ ꯑꯗꯨꯝ ꯂꯩꯔꯤ ꯍꯥꯏꯇꯥꯔꯦ꯫ ꯑꯗꯨꯅ ꯃꯊꯪꯗꯁꯨ ꯑꯗꯨꯝ ꯃꯥꯁꯦ ꯆꯤꯐ ꯃꯤꯅꯤꯁꯇꯔ ꯑꯣꯏꯔꯛꯄ ꯌꯥꯕꯒꯤ ꯐꯤꯕꯝꯁꯦ ꯑꯗꯨꯝ ꯂꯩꯔꯤ꯫ ꯑꯗꯨꯅ ꯌꯥꯝꯅ ꯋꯥꯡꯉꯤ꯫ ꯑꯁꯤꯒꯨꯝꯕ ꯃꯤꯁꯛ ꯑꯃꯅ ꯑꯩꯈꯣꯏꯒꯤ NPPꯒꯤ ꯄ꯭ꯔꯁꯤꯗꯦꯟꯠ ꯑꯣꯏꯔꯦ ꯍꯥꯏꯔꯒ, ꯃꯅꯤꯄꯨꯔꯗꯁꯨ ꯍꯧꯖꯤꯛ NPPꯒꯤ MLA ꯃꯉꯥꯅꯤꯅ ꯂꯩꯔꯤꯁꯦ꯫ ꯑꯃꯗꯤ ꯍꯧꯖꯤꯛ ꯑꯩꯈꯣꯏꯒꯤ ꯃꯤꯅꯤꯁꯇꯔ ꯑꯣꯏꯅ ꯌꯥꯎꯕꯤꯔꯦꯀꯣ꯫ ꯑꯗꯒꯤ ꯑꯇꯣꯞꯄ MLA ꯃꯔꯤ ꯂꯩꯔꯤ꯫ ꯑꯗꯨꯒ ꯃꯊꯪꯗꯗꯤ ꯃꯥꯅ ꯍꯥꯏꯔꯤꯁꯤꯅꯤ, ꯃꯊꯪꯗꯗꯤ ꯑꯩꯈꯣꯏ ꯀꯩꯅꯣꯗ ꯉꯔꯥꯡ ꯍꯥꯏꯔꯝꯃꯤꯗꯨꯅꯦꯕ, ꯑꯩꯈꯣꯏ NPPꯅ ꯑꯩꯈꯣꯏꯅ ꯂꯩꯉꯥꯛ ꯄꯥꯏꯅꯕ ꯑꯩꯈꯣꯏ ꯍꯣꯠꯅꯁꯤꯑꯅ ꯃꯥꯅ ꯍꯥꯏꯔꯝꯃꯤꯕ ꯋꯥꯐꯝꯗꯨꯅꯦꯕ꯫ ꯑꯗꯒꯤ ꯀꯩꯅꯣꯗ, ꯑꯩꯈꯣꯏ ꯃꯣꯏ ꯄꯣꯂꯤꯇꯤꯀꯦꯜ ꯄꯥꯔꯇꯤ ꯑꯃꯠꯇꯒ ꯑꯩꯈꯣꯏ ꯄ꯭ꯔꯤ ꯄꯣꯜ ꯑꯂꯥꯌꯟꯁ ꯇꯧꯔꯣꯏ, ꯃꯈꯣꯏ ꯃꯁꯥ ꯃꯊꯟꯇ ꯏꯟꯗꯤꯄꯦꯟꯗꯦꯟꯠꯂꯤ ꯆꯠꯀꯅꯤ ꯍꯥꯏꯅ ꯍꯥꯏꯕ ꯋꯥꯐꯝ꯫ ꯑꯗꯨꯒ ꯃꯅꯤꯄꯨꯔꯁꯦ ꯍꯧꯖꯤꯛ ꯑꯩꯈꯣꯏ ꯏꯀꯣꯅꯣꯃꯤꯗ ꯀꯔꯤꯗ ꯄꯨꯔꯥ ꯑꯩꯈꯣꯏꯒꯤ ꯗꯤꯕꯂꯞꯃꯦꯟꯠ ꯀꯔꯤꯗ ꯄꯨꯔꯥ ꯕꯦꯛꯋꯥꯔꯗ ꯕꯦꯛꯋꯥꯔꯗ ꯑꯣꯏꯔꯦ, ꯁꯥꯊꯤꯅ ꯁꯣꯠꯊꯔꯦ꯫ ꯍꯧꯖꯤꯛ ꯃꯔꯨꯑꯣꯏꯅ particularly during the past 3 and a little more yearsꯁꯦ, ꯑꯁꯤꯗꯩꯁꯤꯗ ꯑꯗꯨꯝ ꯁꯥꯊꯤꯅ ꯁꯣꯛꯊꯔꯛꯂꯦ, ꯐꯥꯏꯅꯥꯟꯁꯤꯌꯦꯜꯂꯤ ꯀꯔꯤꯗ ꯀꯔꯤꯗ, ꯏꯀꯣꯅꯣꯃꯤꯗ ꯀꯔꯤꯗ꯫ ꯑꯗꯨꯅ ꯃꯁꯦ ꯀꯨꯞꯈꯠꯅꯕ, ꯐꯒꯠꯅꯕ NPPꯒꯤ ꯁꯥꯏꯠꯇꯒꯤ ꯃꯈꯣꯏꯅ ꯀꯔꯤ ꯇꯧꯕ ꯌꯥꯕ, ꯃꯈꯣꯏꯒꯤ ꯀꯟꯇ꯭ꯔꯤꯕ꯭ꯌꯨꯁꯟ ꯀꯔꯤꯅꯣ ꯑꯗꯣ ꯃꯈꯣꯏ ꯄꯤꯅꯕ ꯍꯣꯠꯅꯒꯅꯤ ꯀꯥꯏꯅ ꯍꯥꯏꯔꯤꯕ, ꯉꯔꯥꯡ ꯍꯥꯏꯗꯅ ꯈꯣꯠꯇꯅ ꯇꯧꯔꯝꯃꯤꯕꯁꯦ, ꯃꯁꯤ ꯑꯩꯈꯣꯏ ꯌꯥꯝ ꯊꯤꯅ ꯅꯨꯡꯉꯥꯏ ꯍꯥꯏꯇꯥꯔꯦ, ꯊꯥꯒꯠꯅꯤꯡꯉꯤ ꯍꯥꯏꯇꯥꯔꯦ꯫ ꯑꯗꯨꯒ ꯁꯦꯡꯅ ꯍꯥꯏꯔꯕꯗꯤ ꯑꯩ ꯏꯁꯥꯃꯛꯁꯨ ꯃꯍꯥꯛꯁꯦ ꯎꯅꯕ ꯄꯥꯝꯕ ꯃꯤꯁꯛ ꯑꯃꯅꯤ꯫ ꯃꯅꯤꯄꯨꯔꯒꯤ ꯃꯔꯝꯗ ꯋꯥꯔꯤꯁꯦ ꯃꯥꯁꯤ ꯌꯥꯝꯅ ꯀꯨꯞꯅ ꯐꯖꯅ ꯈꯪꯂꯕ꯭ꯔꯥ ꯍꯥꯏꯕꯗꯨꯃꯗꯤ ꯑꯩꯈꯣꯏ ꯈꯪꯕ ꯉꯝꯗ꯭ꯔꯦ꯫ ꯑꯗꯨꯕꯨ ꯃꯥ ꯆꯥꯎꯔꯥꯛꯅ ꯈꯔꯕꯨꯗꯤ ꯍꯣꯏ, ꯃꯤ ꯃꯌꯥꯝꯁꯤꯗ ꯇꯝꯕ ꯈꯣꯠꯄ ꯃꯥꯒꯤꯁꯨ ꯄꯥꯔꯇꯤꯒꯤ ꯂꯩꯖꯔꯤ꯫ ꯑꯩꯈꯣꯏ ꯁꯤꯗꯩꯁꯤꯗ ꯍꯧꯖꯤꯛ ꯑꯩꯈꯣꯏꯒꯤ NPPꯁꯤꯒꯤ ꯃꯥꯒꯤ ꯅꯦꯁꯅꯦꯜ ꯚꯥꯏꯁ ꯄ꯭ꯔꯁꯤꯗꯦꯟꯠ ꯑꯣꯏꯕ ꯏꯔꯦꯡꯕꯝ ꯍꯦꯃꯣꯆꯟꯗ꯭ꯔ ꯃꯁꯥꯃꯛꯁꯨ ꯂꯩꯔꯤꯗꯅ꯫ ꯑꯗꯣ ꯑꯗꯒꯤ ꯍꯧꯖꯤꯛ ꯑꯩꯈꯣꯏ ꯁ꯭ꯇꯦꯠꯀꯤ ꯀꯩꯅꯣꯒꯤ, ꯁ꯭ꯇꯦꯠ ꯌꯨꯅꯤꯠꯀꯤ ꯄ꯭ꯔꯁꯤꯗꯦꯟꯠ ꯗꯥꯛꯇꯔ ꯂꯣꯔꯍꯣ ꯐꯣꯖꯦ ꯂꯩꯔꯤ꯫ ꯑꯗꯒꯤ ꯃꯌꯥꯝ ꯑꯃꯁꯨ ꯂꯩꯔꯤꯗꯅ, ꯂꯩꯕꯤꯔꯤꯗꯅ, ꯃꯈꯣꯏꯅꯕꯨꯗꯤ ꯋꯥꯔꯤ ꯇꯝꯃꯝꯕ ꯌꯥꯏ, ꯂꯤꯔꯝꯕ ꯌꯥꯏ꯫ ꯑꯗꯨ ꯑꯩꯈꯣꯏꯒꯤ ꯁꯥꯏꯠꯇꯒꯤꯁꯨ ꯑꯩꯈꯣꯏꯁꯨ ꯑꯗꯨꯝ ꯂꯤꯅꯤꯡꯉꯤ ꯍꯥꯏꯇꯥꯔꯦꯅꯦ꯫ ꯑꯗꯨꯕꯨ ꯍꯣꯏ, ꯑꯩꯈꯣꯏ ꯄꯣꯂꯤꯇꯤꯀꯦꯜ ꯄꯥꯔꯇꯤ, ꯃꯥꯒꯤ ꯄꯥꯔꯇꯤꯁꯨ ꯌꯥꯎꯔꯨꯕꯁꯨ ꯂꯩꯖꯗꯦ, ꯑꯇꯩ ꯑꯇꯩ ꯄꯥꯔꯇꯤ ꯑꯗꯨꯝ ꯑꯩꯈꯣꯏ ꯀꯩꯁꯨ ꯌꯥꯎꯖꯕꯁꯨ ꯂꯩꯖꯗꯦ꯫ ꯑꯗꯨ ꯆꯨꯝꯅ ꯁꯨꯝ ꯑꯩꯈꯣꯏ, ꯀꯔꯤ ꯍꯥꯏꯅꯤ, ꯖꯔꯅꯦꯂꯤꯁ ꯑꯃ ꯑꯣꯏꯅ ꯃꯤꯗꯤꯌꯥꯒꯤ ꯁꯥꯏꯠꯇꯒꯤ ꯑꯩꯈꯣꯏꯁꯨ ꯑꯣꯕꯖꯔꯚꯔ ꯑꯃ ꯑꯣꯏꯅ ꯁꯨꯝ ꯎꯅꯅꯤꯡꯉꯤ, ꯀꯩꯅꯣ ꯇꯧꯅꯤꯡꯉꯤ ꯍꯥꯏꯕꯒꯤ ꯋꯥꯅꯤꯗ, ꯋꯥꯔꯤ ꯁꯥꯟꯅꯅꯤꯡꯉꯤ ꯍꯥꯏꯕꯒꯤ ꯋꯥꯅꯤ꯫ ꯑꯗꯣ ꯃꯉꯣꯟꯗꯒꯤ ꯑꯩꯈꯣꯏꯅ ꯇꯝꯕ ꯌꯥꯕ, ꯏꯃ꯭ꯌꯨꯂꯦꯠ ꯇꯧꯕ ꯌꯥꯕ, ꯑꯩꯈꯣꯏꯅ ꯇꯝꯕ ꯌꯥꯕ ꯃꯥꯒꯤ ꯃꯌꯥꯝ ꯑꯃ ꯂꯩꯌꯦꯕ꯫ ꯍꯥꯏꯔꯤꯕ ꯀꯩꯅꯣꯁꯤꯡ, ꯄꯣꯠꯁꯤꯡꯁꯦ, ꯃꯁꯤ ꯑꯩꯈꯣꯏꯒꯤ NPPꯗ ꯌꯥꯎꯔꯤ ꯄꯤꯕꯤꯔꯤꯕ ꯑꯩꯈꯣꯏ ꯃꯌꯥꯝꯁꯤꯅꯁꯨ ꯃꯥꯒꯤ ꯃꯇꯧ ꯇꯝꯍꯟꯅꯤꯡꯉꯤ ꯍꯥꯏꯇꯥꯔꯦꯅꯦ꯫ ꯑꯩ ꯏꯚꯟ ꯃꯉꯣꯟꯗꯒꯤꯕꯨ ꯍꯦꯟꯅꯐꯥꯎ ꯀꯩꯅꯣ ꯇꯧꯍꯟꯅꯤꯡꯉꯤ ꯍꯥꯏꯇꯥꯔꯦ꯫ ꯁꯦ ꯇꯧꯔꯛꯄ ꯃꯇꯝꯗ ꯀꯔꯤꯅꯣ? ꯁꯦꯀ꯭ꯔꯤꯐꯥꯏꯁ, ꯀꯠꯊꯣꯛꯄ, ꯄꯤꯊꯣꯛꯄ, ꯃꯤꯉꯣꯟꯗ ꯈꯨꯠ ꯂꯥꯟꯊꯣꯛꯄ, ꯇꯤꯡꯊꯣꯛꯄ ꯍꯥꯏꯕꯁꯦ ꯃꯁꯤꯃ ꯑꯗꯨꯝ ꯌꯥꯎꯗꯕ ꯌꯥꯔꯔꯣꯏ꯫ ꯑꯗꯨꯒ ꯃꯤꯒꯤ ꯑꯋꯥꯕ, ꯃꯤꯒꯤ ꯅꯨꯡꯉꯥꯏꯇꯕ, ꯃꯤꯒꯤ ꯀꯩꯅꯣꯗ, ꯃꯤꯒꯤ ꯁꯐꯔꯤꯡꯁꯦ ꯎꯕ, ꯑꯗꯨꯒꯤ ꯁꯐꯔꯤꯡꯗꯣ ꯑꯩꯈꯣꯏꯗ ꯄꯣꯛꯄ ꯍꯥꯏꯇꯥꯔꯦ, ꯈꯪꯕ ꯍꯥꯏꯇꯥꯔꯦ꯫ ꯃꯗꯨ ꯑꯩꯈꯣꯏꯗ ꯏꯝꯄꯦꯊꯤ ꯄꯣꯛꯄ, ꯑꯗꯒꯤ ꯁꯤꯝꯄꯦꯊꯤ ꯄꯣꯛꯄ, ꯑꯗꯨꯒꯤ ꯃꯇꯨꯡ ꯏꯟꯅ ꯃꯥꯒꯤ ꯃꯇꯦꯡ ꯄꯥꯡꯕꯤꯅꯕ ꯍꯣꯠꯅꯕ, ꯑꯗꯨꯝꯕꯒꯤ ꯑꯩꯈꯣꯏ ꯃꯦꯟꯇꯥꯂꯤꯇꯤ, ꯑꯦꯇꯤꯇ꯭ꯌꯨꯠ ꯑꯃꯁꯨ ꯑꯩꯈꯣꯏꯗ ꯆꯦꯟꯖꯕ ꯇꯥꯔꯦ ꯍꯥꯏꯇꯥꯔꯦ꯫ ꯁꯤꯒꯨꯝꯕꯒꯤ ꯃꯌꯥꯝ ꯑꯃ ꯃꯉꯣꯟꯗ ꯇꯝꯅꯤꯡꯉꯥꯏ ꯑꯣꯏꯕꯁꯦ ꯂꯩ꯫ ꯑꯗꯨꯅ ꯑꯩꯈꯣꯏ ꯀꯩꯅꯣꯁꯦ, ꯃꯥꯒꯤ ꯁꯤꯒꯤ ꯄꯣꯂꯤꯇꯤꯀꯦꯜ ꯄꯥꯔꯇꯤꯁꯦ, ꯍꯣꯏ, ꯃꯊꯪꯗ ꯃꯥꯒꯤ ꯀꯌꯥꯝ ꯀꯥꯔꯛꯄ ꯈꯣꯠꯂꯛꯄ ꯑꯗꯨꯗꯤ ꯑꯩꯈꯣꯏ ꯍꯥꯏꯕ ꯉꯝꯗꯦ꯫ ꯑꯗꯨ ꯈꯪꯕꯗꯤ ꯉꯝꯗꯦ꯫ ꯑꯗꯨ ꯃꯍꯥꯛ ꯃꯁꯥꯃꯛꯀꯤ ꯑꯣꯏꯅꯗꯤ ꯑꯩꯈꯣꯏꯅ ꯃꯉꯣꯟꯗꯒꯤ ꯇꯝꯕ ꯌꯥꯕ, ꯂꯧꯕ ꯌꯥꯕ, ꯇꯧꯕ ꯌꯥꯕ ꯑꯗꯨꯝꯕ ꯃꯌꯥꯝ ꯑꯃꯗꯤ ꯂꯩꯔꯦ ꯍꯥꯏꯁꯤꯗꯤ ꯃꯉꯥꯡꯆꯥ ꯑꯩꯗꯤ ꯁꯦꯡꯅ ꯍꯦꯛꯇ ꯍꯥꯏꯖꯅꯤꯡꯉꯤ ꯍꯥꯏꯇꯥꯔꯦ꯫ ꯌꯥꯝ ꯐꯖꯕ ꯋꯥꯐꯝꯅꯤ꯫ ꯃꯇꯤꯛ ꯆꯥꯕ ꯂꯤꯗꯔ ꯑꯃꯅ ꯃꯅꯤꯄꯨꯔꯒꯤ ꯃꯇꯥꯡꯗꯁꯨ ꯐꯖꯕ ꯋꯥꯐꯝꯁꯤꯡ ꯐꯣꯡꯗꯣꯛꯂꯤ꯫ ꯑꯗꯨ ꯃꯌꯥꯝꯅꯁꯨ ꯃꯥꯒꯤ ꯃꯇꯧ ꯇꯝꯕ ꯇꯉꯥꯏ ꯐꯗꯦ, ꯑꯐꯕ ꯍꯥꯏꯕꯁꯤ ꯇꯝꯕꯗ ꯃꯥꯡꯖꯕ ꯂꯩꯇꯦ ꯍꯥꯏꯕ ꯋꯥꯐꯝꯗꯨꯅꯤ꯫ ꯑꯣꯖꯥ, ꯂꯣꯏꯁꯤꯜꯂꯛꯄꯗ ꯂꯥꯛꯆꯅꯤꯡꯉꯤꯁꯤ ꯑꯩꯈꯣꯏ ꯌꯥꯝ